ꯊꯣꯏ, ꯁꯦ ꯁꯥꯎꯈꯤꯅꯣꯕ, ꯗꯗꯥꯗꯣ ꯒꯦꯝ ꯁꯥꯟꯅꯔꯨꯕꯩꯅꯦꯕ, ꯅꯉꯣꯟꯗ ꯀꯣꯜ ꯇꯧꯅꯤꯡꯗꯕꯒꯤ ꯅꯠꯇꯦꯕ꯫" ꯐꯔꯦ ꯀꯩꯅꯣ, ꯒꯦꯝꯗꯨꯅ ꯍꯦꯟꯅ ꯂꯨꯔꯕ ꯅꯠꯇ꯭ꯔꯣ? ꯑꯁ ꯊꯣꯏ, ꯁꯤ ꯁꯥꯎꯔꯅꯨꯕ, ꯑꯩ ꯒꯦꯝ ꯁꯥꯟꯅꯕꯗꯨꯗ ꯀꯣꯜ ꯇꯧꯔꯛꯇꯕꯅꯦꯕ꯫ ꯍꯌꯦꯡꯗꯩꯗꯤꯅꯦ ꯒꯦꯝ ꯁꯥꯟꯅꯗ꯭ꯔꯁꯨ ꯅꯉꯣꯟꯗ ꯍꯥꯟꯅ ꯀꯣꯜ ꯇꯧꯔꯛꯂꯒꯦꯕ꯫ ꯑꯗꯨꯅꯦ, ꯑꯩꯒꯤ ꯄꯥꯔꯃꯤꯁꯟ ꯌꯥꯎꯗꯅ ꯍꯦꯛꯇ ꯒꯦꯝ ꯁꯥꯟꯅꯕ ꯌꯥꯔꯣꯏ꯫ ꯅꯪꯒꯤ ꯄꯥꯔꯃꯤꯁꯟ ꯌꯥꯎꯗ꯭ꯔꯗꯤ ꯑꯩ ꯑꯃꯨꯛ ꯍꯟꯅ ꯒꯦꯝ ꯁꯥꯟꯅꯔꯔꯣꯏꯕ꯫ ꯑꯗꯣ ꯊꯣꯏ, ꯊꯦꯡꯅ ꯇꯨꯝꯅꯕ ꯇꯧꯔꯁꯦ ꯀꯣ꯫ ꯑꯗꯨꯗꯤ ꯁꯨꯝꯕꯤꯒꯗꯕ꯫ ꯏꯁ, ꯁꯨꯝꯗ꯭ꯔꯗꯤ ꯀꯩꯅꯣ꯫ ꯁꯦ, ꯇꯨꯝꯃꯁꯦ꯫ ꯒꯨꯗ ꯅꯥꯏꯠ, ꯊꯣꯏꯁꯤꯕꯤ꯫ ꯇꯨꯝꯂꯒꯦꯀꯣ꯫ ꯇꯨꯝꯂꯣ, ꯇꯨꯝꯂꯣ, ꯃꯊꯣꯏꯁꯤꯕꯤ꯫ ꯒꯨꯗ ꯅꯥꯏꯠ, ꯗꯥ ꯏꯁꯤꯕ꯫ ꯑꯦ, ꯅꯠꯇꯦ, ꯅꯠꯇꯦ, ꯃꯋꯥ ꯏꯁꯤꯕ ꯍꯥꯏꯒꯦ ꯇꯧꯅꯦ꯫